ꯍꯦꯜꯂꯣ ꯚ꯭ꯌꯨꯋꯔꯁ, ꯏꯊꯤꯜ ꯁ꯭ꯇꯨꯗꯤꯑꯣꯒꯤ ꯉꯁꯤꯒꯤ ꯑꯅꯧꯕ ꯐꯣꯇꯣꯁꯣꯞ ꯇ꯭ꯌꯨꯇꯣꯔꯤꯌꯦꯜ ꯑꯁꯤ ꯁ꯭ꯃꯣꯜ ꯄ꯭ꯂꯥꯅꯦꯠ, ꯍꯥꯏꯕꯗꯤ ꯁꯨꯃꯥꯏꯅ ꯁꯤꯒꯤꯁꯤ ꯀꯃꯥꯏꯅ ꯐꯣꯇꯣꯁꯣꯞꯇ ꯁꯦꯝꯒꯗꯒꯦ ꯍꯥꯏꯕꯗꯨꯒꯤ ꯐꯣꯇꯣꯁꯣꯞ ꯇ꯭ꯌꯨꯇꯣꯔꯤꯌꯦꯜꯅꯤ ꯉꯁꯤ ꯁꯦꯝꯖꯒꯗꯧꯔꯤꯕꯁꯤ꯫ ꯍꯧꯖꯤꯛ ꯍꯧꯅꯕ ꯇꯧꯔꯁꯤ꯫ ꯑꯍꯥꯟꯕꯗ ꯐꯣꯇꯣꯁꯣꯞ ꯍꯥꯡꯉꯁꯤ꯫ ꯑꯗꯨꯒ ꯐꯣꯇꯣ ꯑꯃ ꯊꯥꯡꯖꯤꯜꯂꯛꯑꯁꯤ꯫ ꯐꯣꯇꯣꯁꯤ ꯑꯩꯈꯣꯏꯒꯤ ꯑꯅꯤ ꯑꯍꯨꯝ ꯌꯦꯡꯉꯁꯤ꯫ ꯁꯨꯃꯥꯏꯅ ꯁ꯭ꯇ꯭ꯔꯦꯠ ꯂꯩꯕꯁꯤꯅ ꯍꯦꯟꯅ ꯐꯖꯅꯤ꯫ ꯁꯤ ꯈꯤꯇꯪ ꯁ꯭ꯇ꯭ꯔꯦꯠ ꯑꯣꯏꯕ ꯋꯥꯠꯂꯤ꯫ ꯁꯤꯒꯤ ꯑꯍꯥꯟꯕ ꯐꯣꯇꯣꯁꯤ ꯋꯥꯔꯛ ꯇꯧꯔꯁꯤ꯫ ꯐꯣꯇꯣꯁꯤ ꯌꯥꯝ ꯄꯤꯛꯏ, ꯈꯔ ꯀꯛꯊꯠꯂꯁꯤ꯫ ꯀ꯭ꯔꯣꯞ ꯇꯧꯔꯦ, ꯅꯥꯀꯟꯗꯒꯤ ꯈꯔ ꯀꯛꯊꯠꯂꯦ꯫ ꯌꯥꯝ ꯁꯥꯡꯃꯜꯂꯤ ꯐꯣꯇꯣꯁꯤ꯫ ꯁ꯭ꯋꯥꯏꯗ ꯊꯝꯃꯦ, ꯇꯤꯛ ꯈꯣꯠꯂꯦ꯫ ꯍꯧꯖꯤꯛ ꯁꯤ ꯂꯩꯔꯦ꯫ ꯈꯤꯇꯪꯒ ꯀꯛꯁꯤ꯫ ꯁꯣꯝ ꯅꯥꯀꯟꯗ ꯋꯥꯏꯠꯅ ꯂꯣꯏꯔꯕꯅꯤꯅ ꯁꯣꯝ ꯅꯥꯀꯟꯒꯤ ꯁꯤꯁꯨ ꯋꯥꯏꯠꯅ ꯂꯣꯏꯍꯜꯂꯁꯤ꯫ ꯑꯃꯨꯛꯀꯁꯨ ꯀ꯭ꯔꯣꯞ ꯇꯧꯔꯦ, ꯑꯗꯨꯒ ꯈꯔꯒ ꯂꯧꯁꯤꯜꯂꯒ ꯇꯤꯛ ꯈꯣꯠꯂꯦ꯫ ꯇꯥꯔꯗꯤ ꯁꯣꯝ ꯅꯥꯀꯟꯁꯨ ꯋꯥꯏꯠ ꯂꯩꯔꯦ ꯃꯇꯥꯏꯗ, ꯁꯣꯝ ꯅꯥꯀꯟꯁꯨ ꯃꯇꯥꯏꯗ ꯋꯥꯏꯠ ꯂꯩꯔꯦ꯫ ꯑꯗꯨꯒ ꯀ꯭ꯔꯣꯞ ꯇꯧꯔꯁꯤ꯫ ꯀ꯭ꯂꯤꯛ ꯇꯧꯔꯦ, ꯑꯃꯨꯛꯀꯁꯨ ꯀ꯭ꯔꯣꯞ ꯇꯧꯔꯦ, ꯑꯗꯨꯒ ꯃꯊꯛꯇ ꯆꯤꯡꯈꯠꯂꯦ꯫ ꯁꯨꯃꯥꯏꯅ ꯇꯧꯔꯦ, ꯃꯊꯛ ꯇ꯭ꯔꯥꯟꯁꯄꯦꯔꯦꯟ ꯂꯩꯔꯦ, ꯇꯤꯛ ꯈꯣꯠꯂꯦ꯫ ꯃꯊꯪꯒꯤ ꯁ꯭ꯇꯦꯞ ꯑꯁꯤ ꯑꯩꯈꯣꯏꯒꯤ ꯐꯣꯇꯣ ꯑꯁꯤ ꯃꯊꯪ ꯑꯣꯟꯊꯣꯛꯑꯁꯤ꯫ ꯃꯨꯚ ꯇꯨꯜ ꯈꯜꯂꯦ, ꯐꯣꯇꯣꯁꯤꯗ ꯈꯜꯂꯦ, ꯑꯗꯨꯒ ꯀꯟꯇ꯭ꯔꯣꯜ T ꯇꯧꯔꯦ, ꯑꯗꯨꯒ ꯔꯥꯏꯠ ꯀ꯭ꯂꯤꯛ ꯇꯧꯔꯒ ꯐ꯭ꯂꯤꯞ ꯚꯔꯇꯤꯀꯦꯜꯁꯦ ꯀ꯭ꯂꯤꯛ ꯇꯧꯔꯦ, ꯐꯣꯇꯣꯁꯦ ꯃꯊꯪ ꯑꯣꯟꯊꯣꯛꯈ꯭ꯔꯦ꯫ ꯑꯗꯨꯒ ꯑꯩꯈꯣꯏꯅ ꯊꯝꯗꯣꯏꯕ ꯄꯣꯖꯤꯁꯟꯁꯦ ꯑꯩꯈꯣꯏꯒꯤ ꯁꯦꯟꯇꯔꯗꯒꯤ ꯈꯤꯇꯪ ꯃꯊꯛ ꯆꯠꯈꯠꯂꯒ ꯁ꯭ꯋꯥꯏꯗ ꯊꯝꯃꯁꯤ꯫ ꯇꯤꯛꯇ ꯈꯣꯠꯂꯦ꯫ ꯐꯥꯏꯅꯦꯜ ꯏꯐꯦꯛꯇ ꯂꯥꯛꯇ꯭ꯔꯤꯉꯩꯗ ꯉꯁꯤꯒꯤ ꯇ꯭ꯌꯨꯇꯣꯔꯤꯌꯦꯜ ꯑꯁꯤꯒꯤ ꯐꯣꯇꯣ ꯁꯥꯏꯖꯁꯤ ꯄꯔꯐꯦꯛ ꯁ꯭ꯀ꯭ꯋꯥꯔ ꯑꯣꯏꯒꯗꯕꯅꯤ꯫ ꯑꯗꯨꯅ ꯄꯔꯐꯦꯛ ꯁ꯭ꯀ꯭ꯋꯥꯔꯗ ꯑꯣꯟꯊꯣꯛꯑꯁꯤ꯫ ꯁꯤꯗ ꯆꯪꯉꯦ꯫ ꯇꯨꯜꯗ ꯆꯪꯉꯒ ꯔꯦꯛꯇꯦꯡꯒꯨꯂꯔ ꯃꯥꯔꯀꯤ ꯇꯨꯜꯁꯤꯗ ꯀ꯭ꯂꯤꯛ ꯇꯧꯔꯒ ꯑꯥꯎꯠꯁꯥꯏꯗꯇꯒꯤ ꯗ꯭ꯔꯦꯛ ꯇꯧꯕ ꯃꯇꯝꯗ ꯔꯦꯛꯇꯦꯡꯒꯨꯂꯔ ꯂꯩꯔꯦ꯫ ꯁꯤ ꯄꯔꯐꯦꯛ ꯁ꯭ꯀ꯭ꯋꯥꯔ ꯑꯣꯏꯍꯟꯒꯦ ꯍꯥꯏ ꯇꯥꯔꯗꯤ ꯁꯤꯐꯇ ꯅꯝꯃꯦ, ꯑꯗꯨꯒ ꯗ꯭ꯔꯦꯛ ꯇꯧꯔꯦ, ꯑꯗꯨꯒ ꯁꯤ ꯂꯩꯔꯦ꯫ ꯁꯤ ꯈꯔ ꯃꯆꯦꯠ ꯈꯔ ꯍꯦꯜꯂꯝꯃꯦ, ꯑꯗꯨꯒ ꯀ꯭ꯔꯣꯞ Cꯗ ꯅꯝꯃꯦ, ꯀ꯭ꯔꯣꯞ ꯇꯧꯔꯦ, ꯑꯦꯟꯇꯔ ꯇꯧꯔꯦ꯫ ꯑꯗꯨꯒ ꯇꯤꯛ ꯈꯣꯠꯂꯀꯥꯟꯗ ꯍꯧꯖꯤꯛ ꯑꯩꯈꯣꯏ ꯄꯔꯐꯦꯛ ꯁ꯭ꯀ꯭ꯋꯥꯔꯗ ꯂꯩꯔꯦ꯫ ꯃꯨꯚ ꯇꯨꯜ ꯈꯜꯂꯁꯤ꯫ ꯁꯤꯁꯦ ꯈꯤꯇꯪ ꯆꯤꯡꯊꯔꯁꯤ꯫ ꯑꯗꯨꯒ ꯅꯦꯛꯁ ꯁ꯭ꯇꯦꯞꯁꯤ ꯑꯩꯈꯣꯏ ꯅ꯭ꯌꯨ ꯂꯦꯌꯔ ꯑꯃ, ꯑꯩꯈꯣꯏꯒꯤ ꯂꯦꯌꯔꯒꯤ ꯃꯈꯥꯁꯤꯗ ꯀ꯭ꯔꯤꯌꯦꯠ ꯑꯦ ꯅ꯭ꯌꯨ ꯂꯦꯌꯔ ꯍꯥꯏꯁꯤꯗ ꯀ꯭ꯂꯤꯛ ꯇꯧꯕ ꯃꯇꯝꯗ ꯅ꯭ꯌꯨ ꯂꯦꯌꯔ ꯑꯃ ꯊꯣꯛꯂꯛꯑꯦ꯫ ꯁꯤꯒꯤꯁꯤꯅ ꯑꯩꯈꯣꯏꯒꯤ ꯀꯂꯔ ꯑꯃ ꯁꯪꯖꯜꯂꯁꯤ꯫ ꯑꯃꯨꯛꯀꯁꯨ ꯁꯦꯂꯦꯛꯁꯟ ꯇꯨꯜꯁꯦ ꯈꯜꯂꯦ, ꯔꯦꯛꯇꯦꯡꯒꯨꯂꯔꯁꯦ꯫ ꯑꯗꯨꯒ ꯃꯈꯥꯒꯤ ꯌꯨꯝꯒꯤ ꯍꯦꯛ ꯃꯈꯥꯗ ꯂꯩꯕ ꯁꯦꯂꯦꯛꯁꯟ ꯖꯒꯥ ꯑꯍꯥꯡꯕꯁꯦ ꯁꯦꯂꯦꯛ ꯇꯧꯔꯒ ꯀꯂꯔꯁꯤ ꯕ꯭ꯂꯨ ꯈꯜꯂꯒ ꯑꯩꯈꯣꯏꯅ ꯕꯀꯦꯠ ꯇꯨꯜ ꯂꯧꯔꯒ ꯀ꯭ꯂꯤꯛ ꯇꯧꯔꯦ꯫ ꯑꯗꯨꯒ ꯁꯤꯒꯤ ꯁꯦꯂꯦꯛꯁꯟ ꯃꯔꯤꯛ ꯃꯔꯤꯛ ꯇꯧꯕꯁꯦ ꯗꯤꯁꯦꯂꯦꯛ ꯇꯧꯔꯦ, ꯁꯦꯂꯦꯛꯁꯟ ꯆꯪꯉꯦ, ꯗꯤꯁꯦꯂꯦꯛ ꯇꯧꯔꯦ, ꯃꯔꯤꯛ ꯃꯔꯤꯛꯇ ꯃꯥꯡꯈ꯭ꯔꯦ꯫ ꯑꯗꯒꯤ ꯑꯃꯨꯛꯀꯁꯨ ꯑꯅꯧꯕ ꯂꯦꯌꯔ ꯑꯃ ꯂꯧꯔꯦ꯫ ꯑꯗꯨꯒ ꯍꯟꯗꯛꯅ ꯀꯂꯔꯁꯦ ꯋꯥꯏꯠ ꯂꯧꯔꯒ ꯑꯃꯨꯛꯀꯁꯨ ꯕꯀꯦꯠ ꯇꯨꯜꯁꯦ ꯈꯜꯂꯒ ꯀ꯭ꯂꯤꯛ ꯇꯧꯔꯦ꯫ ꯍꯟꯗꯛ ꯀ꯭ꯂꯤꯛ ꯇꯧꯕ ꯃꯇꯝꯗꯗꯤ ꯀꯩꯗꯧꯏ? ꯑꯩꯈꯣꯏ ꯐꯣꯇꯣꯁꯦ ꯄꯨꯔꯥ ꯃꯥꯡꯈ꯭ꯔꯦ, ꯋꯥꯏꯠ ꯂꯣꯏ ꯑꯣꯟꯈ꯭ꯔꯦ꯫ ꯁꯤ ꯑꯁꯦꯡꯕꯗꯤ ꯑꯣꯟꯕ ꯅꯠꯇꯦ, ꯑꯩꯈꯣꯏꯒꯤ ꯂꯦꯌꯔꯁꯦ ꯋꯥꯏꯠ ꯁꯪꯈꯤꯕ ꯂꯦꯌꯔꯁꯤ ꯈ꯭ꯋꯥꯏ ꯃꯊꯛꯇ ꯅꯟꯒꯦ ꯇꯧꯔꯤꯅꯤ꯫ ꯑꯗꯨꯅ ꯑꯩꯈꯣꯏ ꯉꯁꯥꯏꯒꯤ ꯕ꯭ꯂꯨꯒ ꯌꯨꯝꯒꯗꯣ ꯃꯊꯛꯇ ꯊꯣꯛꯍꯜꯂꯛꯀꯦ ꯍꯥꯏ ꯇꯥꯔꯗꯤ ꯁꯤꯒꯤꯁꯦ ꯃꯈꯥꯗ ꯄꯨꯊꯕ ꯅꯠꯇ꯭ꯔꯒ ꯃꯣꯏ ꯑꯅꯤꯁꯦ ꯃꯊꯛꯇ ꯄꯨꯈꯠꯂꯛꯄ, ꯁꯨꯃꯥꯏꯅ ꯂꯩꯔꯦ꯫ ꯑꯗꯒꯤ ꯁꯤ ꯁꯦꯝꯕ ꯂꯣꯏꯔꯦ꯫ ꯁꯤꯗꯒꯤꯗꯤ ꯑꯍꯨꯝꯁꯦ ꯃꯔꯖ ꯇꯧꯁꯜꯂꯁꯤ꯫ ꯈ꯭ꯋꯥꯏ ꯂꯥꯁꯀꯤ ꯐꯣꯇꯣ ꯂꯦꯌꯔꯁꯦ ꯀ꯭ꯂꯤꯛ ꯇꯧꯔꯦ, ꯑꯗꯨꯒ ꯁꯤꯐ ꯅꯝꯃꯒ ꯈ꯭ꯋꯥꯏ ꯃꯊꯛꯀꯤ ꯂꯦꯌꯔꯁꯤꯗ ꯑꯃꯨꯛ ꯀ꯭ꯂꯤꯛ ꯇꯧꯕ ꯃꯇꯝꯗ ꯐꯣꯇꯣ ꯑꯍꯨꯝꯃꯛꯁꯦ ꯈꯜꯂꯦ꯫ ꯑꯗꯨꯒ ꯃꯔꯖ ꯂꯦꯌꯔꯗ ꯀ꯭ꯂꯤꯛ ꯇꯧꯕ ꯃꯇꯝꯗ ꯂꯦꯌꯔ ꯑꯍꯨꯝꯁꯦ ꯃꯔꯖ ꯇꯧꯈ꯭ꯔꯦ, ꯍꯥꯏꯕꯗꯤ ꯐꯣꯇꯣ ꯑꯃꯈꯛꯇꯪ ꯑꯣꯟꯈ꯭ꯔꯦ꯫ ꯑꯩꯈꯣꯏꯒꯤ ꯃꯊꯪꯒꯤ ꯁ꯭ꯇꯦꯞꯁꯤ ꯐꯤꯜꯇꯔꯗ ꯆꯪꯉꯒ, ꯗꯤꯁꯇꯣꯔꯠꯇ ꯆꯪꯉꯒ, ꯄꯣꯂꯔ ꯀꯣꯑꯣꯔꯗꯤꯅꯦꯠꯁꯤꯗ ꯑꯩꯈꯣꯏꯅ ꯋꯥꯟꯁ ꯀ꯭ꯂꯤꯛ ꯇꯧꯕ ꯃꯇꯝꯗ, ꯑꯣꯀꯦ ꯇꯧꯕ ꯃꯇꯝꯗ, ꯖꯨꯝ ꯇꯧꯔ ꯌꯦꯡꯁꯤ꯫ ꯑꯩꯈꯣꯏꯒꯤ ꯁ꯭ꯃꯣꯜ ꯄ꯭ꯂꯥꯅꯦꯠ ꯍꯥꯏꯇꯥꯔꯦ, ꯌꯨꯝꯒꯁꯦ ꯂꯣꯏ ꯅꯞꯄ ꯅꯞꯄꯒ ꯂꯩꯔꯦ꯫ ꯁꯨꯃꯥꯏꯅ ꯇꯧꯕ ꯑꯃ ꯂꯩꯔꯦ꯫ ꯑꯗꯒꯤ ꯁꯤ ꯑꯉꯧꯕꯁꯤ ꯌꯥꯝꯅ ꯆꯥꯎꯃꯜꯂꯤ, ꯑꯗꯨꯒ ꯈꯔ ꯀ꯭ꯔꯣꯞ ꯇꯧꯊꯣꯛꯑꯁꯤ꯫ ꯀꯣꯔꯅꯔꯗꯒꯤ ꯑꯜꯠ ꯅꯝꯃꯒ ꯁꯤꯐꯀ ꯅꯝꯃꯒ ꯀ꯭ꯔꯣꯞ ꯇꯧꯁꯜꯂꯦ꯫ ꯌꯥꯔꯤ ꯍꯥꯜꯂꯁꯤ, ꯇꯤꯛ ꯈꯣꯠꯂꯦ꯫ ꯀꯟꯇ꯭ꯔꯣꯜ 0 ꯅꯝꯃꯦ, ꯐꯨꯜ ꯁ꯭ꯀ꯭ꯔꯤꯟꯗ ꯊꯝꯃꯦ꯫ ꯍꯟꯗꯛꯇꯤ Vꯗ ꯅꯝꯃꯦ, ꯃꯨꯚ ꯇꯨꯜ ꯈꯜꯂꯦ꯫ ꯁꯤꯁꯤꯅ ꯑꯩꯈꯣꯏꯒꯤ ꯀ꯭ꯂꯤꯞ ꯑꯥꯔꯠꯇ ꯁꯦꯝꯕꯅꯤ꯫ ꯑꯗꯣ ꯁꯤ ꯃꯌꯥꯏꯗ ꯍꯥꯡꯉꯤꯁꯦ ꯑꯩꯈꯣꯏꯒꯤ ꯄ꯭ꯂꯥꯅꯦꯠ ꯑꯃ ꯍꯥꯡꯖꯤꯜꯂꯒ ꯑꯃꯨꯛ ꯌꯦꯡꯁꯤ꯫ ꯑꯩꯅ ꯍꯥꯟꯅ PNGꯗ ꯑꯩꯈꯣꯏ ꯑꯥꯔꯠ ꯑꯃ ꯗꯥꯎꯟꯂꯣꯗ ꯇꯧꯔ ꯊꯝꯃꯦ꯫ ꯁꯤꯁꯦ ꯇꯨꯜ ꯈꯜꯂꯒ ꯑꯍꯥꯟꯕꯒꯤꯁꯤꯗ ꯊꯥꯡꯖꯤꯜꯂꯒ ꯊꯥꯗꯣꯛꯄ ꯃꯇꯝꯗ ꯑꯣꯀꯦ ꯑꯗꯨꯝ ꯍꯥꯏꯔꯁꯤ꯫ ꯑꯗꯨꯒ ꯀꯟꯇ꯭ꯔꯣꯜ T ꯅꯝꯃꯦ, ꯔꯤꯁꯥꯏꯖ ꯇꯧꯔꯁꯤ꯫ ꯁꯤꯐꯠꯀ ꯑꯜꯠꯀ ꯅꯝꯃꯦ, ꯃꯥꯏꯀꯩ ꯃꯔꯤ ꯆꯥꯎꯊꯣꯛꯅꯕ꯫ ꯑꯗꯨꯒ ꯇꯤꯛ ꯈꯣꯠꯂꯦ꯫ ꯁꯤ ꯂꯩꯔꯦ꯫ ꯈꯤꯇꯪꯒ ꯆꯥꯎꯈꯠꯁꯤ꯫ ꯁꯤꯐꯠꯀ ꯑꯜꯠꯀ ꯅꯝꯃꯦ꯫ ꯑꯗꯨꯒ ꯇꯤꯛ ꯈꯣꯠꯂꯦ꯫ ꯃꯊꯪꯒꯤ ꯁ꯭ꯇꯦꯞꯁꯤ ꯑꯩꯈꯣꯏꯒꯤ ꯃꯄꯥꯟꯒꯤ ꯋꯥꯏꯠꯁꯤ ꯁ꯭ꯀꯥꯏ ꯍꯥꯞꯆꯤꯟꯁꯤ꯫ ꯁ꯭ꯀꯥꯏ ꯑꯃꯃꯨꯛ ꯄꯨꯁꯜꯂꯁꯤ꯫ ꯀꯟꯇ꯭ꯔꯣꯜ O ꯅꯝꯃꯦ꯫ ꯁ꯭ꯀꯥꯏ ꯑꯃ ꯁꯤꯁꯦ ꯍꯦꯛꯇ ꯈꯜꯂꯁꯤ꯫ ꯑꯗꯨꯒ ꯁꯤꯁꯦ ꯊꯥꯡꯖꯤꯜꯂꯛꯑꯁꯤ꯫ ꯑꯗꯨꯒ ꯊꯥꯗꯣꯛꯑꯦ꯫ ꯑꯗꯨ ꯁ꯭ꯀꯥꯏꯁꯦ ꯔꯤꯁꯥꯏꯖ ꯇꯧꯁꯤ꯫ ꯖꯨꯝ ꯇꯧꯔꯦ꯫ ꯊꯥꯡꯊꯔꯦ꯫ ꯑꯗꯨꯒ ꯇꯤꯛ ꯈꯣꯠꯂꯦ꯫ ꯑꯗꯨꯒ ꯁ꯭ꯀꯥꯏꯒꯤ ꯂꯦꯌꯔꯁꯤ ꯃꯈꯥ ꯊꯝꯊꯔꯛꯑꯁꯤ꯫ ꯑꯗꯨꯒ ꯑꯩꯈꯣꯏꯒꯤ ꯁ꯭ꯃꯣꯜ ꯄ꯭ꯂꯥꯅꯦꯠ ꯁꯦꯝꯈꯤꯕ ꯂꯦꯌꯔꯗꯨꯗ ꯑꯃꯨꯛ ꯆꯪꯉꯒ ꯀ꯭ꯂꯤꯛ ꯇꯧꯔꯒ ꯑꯩꯈꯣꯏꯒꯤ ꯃꯜꯇꯤꯄ꯭ꯂꯥꯏꯗ ꯇꯧꯕ ꯃꯇꯝꯗ ꯀꯩꯗꯧꯔꯦ? ꯑꯩꯈꯣꯏꯒꯤ ꯋꯥꯏꯠ ꯁꯔꯨꯛꯈꯩ ꯂꯣꯏ ꯃꯥꯡꯈ꯭ꯔꯦ꯫ ꯁ꯭ꯋꯥꯏꯁꯦ ꯈꯤꯇꯪ ꯗꯥꯔꯛ ꯑꯣꯏꯃꯜꯂꯤ꯫ ꯁ꯭ꯋꯥꯏꯁꯦ ꯊꯥꯡꯗꯣꯛꯑꯁꯤ, ꯁ꯭ꯀꯥꯏꯁꯦ ꯆꯥꯎꯕꯅꯤꯅ ꯁ꯭ꯋꯥꯏꯗ ꯊꯝꯃꯁꯤ꯫ ꯑꯥꯔꯠꯀꯤ ꯂꯦꯌꯔꯁꯤꯗ ꯑꯃꯨꯛ ꯂꯥꯛꯑꯁꯤ꯫ ꯑꯥꯔꯠꯀꯤ ꯕꯣꯔꯗꯔꯁꯦ ꯃꯌꯦꯛ ꯌꯥꯝ ꯁꯦꯡꯃꯜꯂꯤ, ꯈꯤꯇꯪ ꯔꯤꯌꯦꯂꯤꯁꯇꯤꯛ ꯑꯣꯏꯍꯟꯁꯤ꯫ ꯑꯗꯨꯅ ꯑꯩꯈꯣꯏꯒꯤ ꯑꯥꯔꯠꯀꯤ ꯂꯦꯌꯔꯁꯦ ꯀ꯭ꯂꯤꯛ ꯇꯧꯔꯒ ꯂꯦꯌꯔ ꯃꯥꯛꯁ ꯑꯃ ꯍꯥꯞꯆꯤꯜꯂꯦ꯫ ꯑꯗꯨꯒ ꯒ꯭ꯔꯦꯗꯤꯌꯟꯗ ꯆꯪꯉꯒ ꯁꯤꯒꯤ ꯑꯅꯤꯁꯨꯕ ꯃꯌꯥꯏꯗ ꯑꯉꯧꯕ ꯌꯥꯎꯕꯁꯦ ꯁꯤꯗ ꯀ꯭ꯂꯤꯛ ꯇꯧꯔꯒ ꯑꯩꯈꯣꯏꯅ, ꯑꯗꯨꯒ ꯁꯤ ꯑꯣꯟꯅꯔꯦ꯫ ꯁꯤꯒꯤꯁꯤ ꯑꯣꯟꯊꯣꯛꯑꯦ꯫ ꯋꯥꯏꯠꯅ ꯃꯊꯛ ꯊꯪꯉꯦ, ꯕ꯭ꯂꯦꯛ ꯃꯈꯥ ꯊꯪꯉꯦ꯫ ꯑꯗꯨꯒ ꯑꯩꯈꯣꯏꯅ ꯁꯨꯃꯥꯏꯅ ꯌꯦꯛꯁꯟꯕ ꯃꯇꯝꯗ ꯃꯌꯥꯏꯗꯒꯤ ꯗ꯭ꯔꯦꯛ ꯇꯧꯔꯒ ꯆꯤꯡꯊꯣꯛꯄ ꯃꯇꯝꯗ ꯑꯩꯈꯣꯏꯒꯤ ꯈꯔ ꯔꯤꯌꯦꯂꯤꯁꯇꯤꯛ ꯑꯣꯏꯕ ꯍꯥꯏꯇꯥꯔꯦ ꯄꯣꯠꯁꯤ꯫ ꯑꯗꯨꯝ ꯁꯥꯟꯅꯔꯒ ꯑꯗꯨꯝ ꯌꯦꯡꯉꯣ꯫ ꯑꯗꯨꯒ ꯑꯩꯈꯣꯏꯅ ꯄꯥꯝꯕ ꯖꯒꯥꯗꯨꯗ ꯊꯝꯃꯒ ꯁꯤ ꯑꯣꯏꯇꯥꯔꯗꯤ ꯔꯤꯌꯦꯂꯤꯁꯇꯤꯛ ꯑꯣꯏꯔꯦ꯫ ꯑꯩꯈꯣꯏ ꯕꯦꯛꯒ꯭ꯔꯥꯎꯟꯒꯤ ꯁ꯭ꯀꯥꯏꯁꯦ ꯌꯥꯝ ꯕ꯭ꯂꯨ ꯑꯣꯏꯃꯜꯂꯦ꯫ ꯁꯤ ꯈꯤꯇꯪ ꯂꯩꯊꯁꯤ ꯀꯂꯔꯁꯤ꯫ ꯀꯟꯇ꯭ꯔꯣꯜ U, saturation ꯆꯪꯉꯦ, ꯑꯗꯨꯒ ꯁꯦꯆꯨꯔꯦꯁꯟꯁꯦ ꯍ꯭ꯌꯨ ꯑꯦꯟ ꯁꯦꯆꯨꯔꯦꯁꯟ ꯆꯪꯉꯦ, ꯑꯗꯨꯒ ꯁꯦꯆꯨꯔꯦꯁꯟ ꯈꯤꯇꯪ ꯂꯩꯊꯔꯁꯤ, ꯁ꯭ꯋꯥꯏꯗ ꯊꯝꯃꯁꯤ꯫ ꯑꯣꯀꯦ ꯇꯧꯔꯦ꯫ ꯑꯗꯨꯒ ꯉꯁꯥꯏꯒꯤ ꯑꯗꯨꯃꯥꯏꯅ ꯂꯦꯌꯔ ꯑꯍꯨꯝꯃꯛ ꯈꯜꯂꯦ, ꯁꯤꯐ ꯅꯝꯃꯒ, ꯑꯗꯨꯒ ꯃꯔꯖ ꯚꯤꯖꯤꯕꯜ ꯇꯧꯔꯦ꯫ ꯐꯣꯇꯣ ꯑꯃꯈꯛꯇꯪ ꯑꯣꯟꯈ꯭ꯔꯦ꯫ ꯁꯤꯁꯤꯅ ꯑꯩꯅ ꯑꯇꯣꯞꯄ ꯐꯣꯇꯣ ꯑꯃꯗ ꯁꯦꯝꯕꯅꯤ, ꯁ꯭ꯃꯣꯜ ꯄ꯭ꯂꯥꯅꯦꯠꯁꯤ꯫ ꯁꯤ ꯃꯤ ꯆꯠꯄ ꯈꯣꯠꯄ, ꯒꯥꯔꯤ ꯈꯥꯝꯕ ꯈꯣꯠꯄ ꯌꯥꯎꯍꯜꯂꯦ꯫ ꯁꯨꯃꯥꯏꯅ ꯑꯩꯈꯣꯏꯒꯤ ꯐꯣꯇꯣ ꯑꯃ ꯁꯦꯂꯦꯛ ꯇꯧꯔꯒ ꯇ꯭ꯔꯥꯏ ꯇꯧꯔꯒ ꯌꯦꯡꯕꯤꯔꯣ, ꯑꯩꯈꯣꯏꯒꯤ ꯁ꯭ꯃꯣꯜ ꯄ꯭ꯂꯥꯅꯦꯠꯇꯨ ꯀꯃꯥꯏꯅ ꯇꯧꯕꯅꯣ꯫ ꯑꯗꯨ ꯃꯇꯥꯡꯁꯤ ꯂꯣꯏꯖꯔꯦ꯫ ꯃꯌꯥꯝꯅ ꯑꯩꯒꯤ ꯚꯤꯗꯤꯑꯣ ꯑꯁꯤ ꯌꯦꯡꯕꯗ ꯅꯨꯡꯉꯥꯏꯔꯝꯒꯅꯤ ꯈꯟꯖꯩ꯫ ꯀꯩꯒꯨꯝꯕ ꯅꯨꯡꯉꯥꯏꯕꯤꯔꯕꯗꯤ ꯁꯞꯄꯣꯔꯠ ꯇꯧꯕ ꯑꯣꯏꯅ ꯂꯥꯏꯛ, ꯀꯃꯦꯟ ꯑꯃꯁꯨꯡ ꯁꯕꯁꯀ꯭ꯔꯥꯏꯕ ꯇꯧꯕ ꯀꯥꯎꯕꯤꯒꯅꯨ꯫ Thank you.